ꯆꯤꯡꯁꯤ ꯑꯀꯣꯏꯕꯗ ꯂꯩꯇꯥ ꯈꯨꯟꯅꯥꯈꯤꯕ ꯍꯥꯟꯈꯤꯕꯗꯒꯤ ꯃꯥꯏꯄꯝ ꯍꯥꯏꯅ ꯀꯧꯔꯒ ꯂꯣꯠꯄ ꯆꯤꯡ ꯍꯥꯏꯕ ꯋꯥꯍꯩꯁꯤꯅ ꯑꯩ ꯌꯦꯡꯕꯤꯔꯤꯕ ꯚꯤꯌꯔ ꯈꯨꯗꯤꯡꯃꯛꯄꯨ ꯊꯥꯒꯠꯄ ꯐꯣꯡꯗꯣꯛꯆꯔꯤ ꯉꯁꯤꯁꯦ ꯃꯥꯏꯕꯝ ꯂꯣꯠꯄ ꯆꯤꯡꯅ ꯍꯥꯏꯔꯤꯕ ꯖꯒꯥꯁꯤ ꯃꯇꯧ ꯀꯔꯝꯅ ꯊꯣꯟꯈꯤꯕꯅꯣ ꯍꯥꯏꯕꯗꯨꯒꯤ ꯃꯇꯥꯡꯗ ꯑꯩ ꯄꯟꯊꯧꯁꯤꯒ ꯑꯃꯨꯛ ꯎꯅꯖꯅꯕꯒꯤ ꯇꯥꯟꯖꯥꯗꯣ ꯂꯧꯖꯒꯦ ꯑꯩ ꯄꯟꯊꯧꯕꯨ ꯑꯍꯥꯟꯕ ꯃꯛꯇꯗ ꯏꯀꯥꯏ ꯈꯨꯝꯅꯕ ꯆꯔꯤ ꯄꯟꯊꯧꯕꯨ ꯈꯣꯏꯔꯝꯖꯔꯤ ꯄꯟꯊꯧ ꯄꯟꯊꯧꯒꯤ ꯃꯤꯡꯁꯦ ꯑꯃꯨꯛꯇꯪ ꯍꯥꯏꯕꯤꯔꯒꯗꯤ ꯌꯥꯝ ꯅꯨꯡꯉꯥꯏꯖꯒꯅꯤ ꯑꯩꯒꯤ ꯃꯤꯡ ꯃꯥꯏꯕꯝ ꯕꯣꯔ ꯆꯥꯎꯕ ꯁꯨꯃꯥꯏꯅ ꯄꯟꯊꯧꯅ ꯄꯥꯎꯗꯝꯕꯤ ꯄꯟꯊꯧ ꯃꯔꯨ ꯑꯣꯏꯅ ꯂꯥꯛꯆꯅꯤꯡꯕꯁꯦ ꯑꯩꯈꯣꯏꯒꯤ ꯃꯥꯏꯕꯝ ꯂꯣꯠꯄ ꯆꯤꯡꯅ ꯑꯩꯈꯣꯏꯒꯤ ꯂꯩꯕꯤꯔꯝꯃꯤꯕ ꯖꯒꯥꯁꯤ ꯃꯇꯧ ꯀꯔꯝꯅ ꯀꯃꯥꯏꯅ ꯂꯩꯈꯤꯕꯅꯣ ꯁꯤꯁꯨ ꯈꯤꯇꯪ ꯈꯪꯖꯅꯤꯡꯉꯤ ꯄꯟꯊꯧ ꯃꯥꯏꯕꯝ ꯂꯣꯠꯄ ꯆꯤꯡ ꯑꯁꯤ ꯆꯤꯡꯁꯤ ꯃꯃꯤꯡꯁꯤ ꯂꯣꯠꯄ ꯆꯤꯡ ꯍꯥꯏꯅ ꯀꯅꯥꯒꯨꯝꯕ ꯑꯃ ꯂꯣꯠꯈꯤꯕꯒꯤ ꯀꯔꯤꯒꯨꯝꯕ ꯑꯃ ꯂꯣꯠꯈꯤꯕꯒꯤ ꯋꯥꯔꯤ ꯑꯣꯏꯅ ꯇꯧꯏ ꯑꯗꯨꯒ ꯃꯥꯏꯕꯝ ꯍꯥꯏꯔꯤꯕ ꯁꯥꯒꯩꯁꯤꯅ ꯌꯦꯛ ꯁꯂꯥꯏꯁꯤꯅ ꯆꯤꯡꯁꯤ ꯑꯀꯣꯏꯕꯗ ꯂꯩꯇꯥ ꯈꯨꯟꯅꯥꯈꯤꯕ ꯍꯥꯟꯈꯤꯕꯗꯒꯤ ꯃꯥꯏꯄꯝ ꯍꯥꯏꯅ ꯀꯧꯔꯒ ꯂꯣꯠꯄ ꯆꯤꯡ ꯍꯥꯏꯕ ꯋꯥꯍꯩꯁꯤꯅ ꯃꯊꯪꯗ ꯂꯩꯔꯒ ꯄꯨꯟꯁꯤꯜꯂꯒ ꯃꯥꯏꯕꯝ ꯂꯣꯠꯄ ꯆꯤꯡ ꯍꯥꯏꯅ ꯃꯤꯡꯒꯧꯈꯤꯕꯅꯤ ꯑꯗꯨꯕꯨ ꯂꯣꯠꯄ ꯆꯤꯡ ꯀꯧꯕꯒꯤ ꯋꯥꯔꯤꯁꯤ ꯇꯣꯉꯥꯟꯕ ꯆꯤꯟꯕꯨꯡ ꯋꯥꯔꯤ ꯆꯤꯟꯊꯥꯡ ꯌꯩꯅ ꯂꯤꯕ ꯋꯥꯔꯤ ꯑꯃꯗꯤ ꯂꯩ ꯃꯗꯨ ꯑꯩꯅ ꯆꯍꯤ 30ꯃꯨꯛꯀꯤ ꯃꯃꯥꯡꯗ ꯂꯩꯃꯥꯝꯗ ꯊꯕꯛ ꯑꯃ ꯆꯠꯄꯗꯒꯤ ꯑꯍꯜ ꯑꯃꯅ ꯏꯄꯥꯒꯨꯝꯕ ꯑꯍꯜ ꯑꯃꯅ ꯃꯁꯤꯒꯤ ꯋꯥꯔꯤꯁꯤ ꯃꯥꯅ ꯂꯤꯔꯛꯏ ꯑꯗꯨꯗꯒꯤ ꯑꯩꯅ ꯆꯤꯡꯁꯤꯒꯤ ꯑꯀꯣꯏꯕꯗ ꯂꯩꯔꯤꯕ ꯈꯨꯗꯝ ꯆꯥꯡꯗꯝꯁꯤꯡ ꯑꯁꯤꯒ ꯌꯦꯡꯂꯨꯔꯒ ꯑꯩꯅ ꯋꯥꯔꯤꯁꯤ ꯂꯣꯠꯄ ꯆꯤꯡꯒꯤ ꯋꯥꯔꯤꯁꯤ ꯃꯇꯦꯛ ꯑꯃ ꯁꯨꯝ ꯁꯥꯖꯤꯟꯖꯕꯅꯤ ꯁꯦꯝꯖꯤꯟꯖꯕꯅꯤ ꯃꯁꯤꯗ ꯑꯩꯒꯤ ꯏꯆꯦ ꯅꯨꯄꯥ ꯑꯣꯏꯅꯥꯝ ꯃꯃꯥꯡ ꯀꯥꯏꯗꯒꯤ ꯏꯕꯣꯜ ꯂꯩꯅ ꯏꯆꯟ ꯅꯨꯄꯤ ꯂꯧꯕ ꯑꯃꯅꯁꯨ ꯑꯩꯍꯥꯛꯀꯤ ꯃꯇꯦꯡ ꯌꯥꯝꯅ ꯄꯥꯡꯕꯤꯔꯛꯏ ꯋꯥꯔꯤꯁꯤ ꯁꯦꯝꯒꯠ ꯁꯥꯒꯠꯄꯗ ꯑꯗꯨꯅ ꯂꯣꯠꯄ ꯆꯤꯡ ꯀꯧꯈꯤꯕꯒꯤ ꯋꯥꯔꯤꯁꯤ ꯁꯨꯝ ꯇꯧꯏ ꯃꯃꯥꯡꯉꯩꯗ ꯃꯣꯏꯔꯥꯡꯒꯤ ꯀꯪꯂꯩꯔꯣꯟꯒꯤ ꯃꯣꯏꯔꯥꯡꯒꯤ ꯊꯣꯡꯂꯦꯟ ꯑꯗꯨꯗꯤ ꯃꯣꯏꯔꯥꯡ ꯑꯃꯗꯤ ꯂꯨꯋꯥꯡ ꯑꯅꯤꯁꯤ ꯑꯗꯨꯝ ꯌꯥꯝꯅ ꯀꯟꯅ ꯊꯧꯕ ꯂꯩꯕꯥꯛ ꯑꯃ ꯑꯣꯏꯔꯝ ꯃꯥꯜꯂꯦ ꯃꯇꯝꯗꯨꯗ ꯂꯨꯋꯥꯡꯅꯁꯨ ꯃꯣꯏꯔꯥꯡꯁꯤ ꯀꯤꯕ ꯃꯣꯏꯔꯥꯡꯅꯁꯨ ꯂꯨꯋꯥꯡ ꯀꯤꯕ ꯑꯗꯨꯒ ꯑꯅꯤꯁꯤ ꯍꯦꯛꯇ ꯆꯥꯏꯅꯕ ꯑꯗꯩ ꯁꯣꯟꯅꯕ ꯂꯥꯟ ꯁꯣꯟꯅꯕꯗꯤ ꯑꯃꯅꯁꯨ ꯑꯃꯗ ꯂꯥꯟꯗꯥꯕꯗꯤ ꯀꯧꯇꯛ ꯆꯥꯗꯅ ꯃꯣꯏꯁꯤ ꯂꯥꯟꯗꯥꯗꯅ ꯂꯩꯕ ꯂꯨꯋꯥꯡꯅꯁꯨ ꯃꯣꯏꯔꯥꯡꯗ ꯑꯐꯣꯡꯅꯅ ꯂꯥꯟꯗꯥꯒꯗꯕꯗꯨꯁꯨ ꯊꯣꯡꯂꯦꯟ ꯑꯃꯁꯨꯡ ꯄꯨꯔꯤ ꯑꯃ ꯂꯩꯕꯗꯒꯤ ꯀꯤꯗꯅ ꯂꯣꯟꯅ ꯅꯣꯡꯃ ꯅꯨꯃꯤꯗꯥꯡꯒꯤ ꯃꯇꯝꯗ ꯉꯁꯥꯏꯒꯤ ꯂꯨꯋꯥꯡ ꯂꯥꯂꯣꯏ ꯇꯔꯦꯠꯁꯤꯅ ꯊꯣꯡꯂꯦꯟꯒꯤ ꯃꯌꯨꯝꯗ ꯂꯥꯛꯇꯨꯅ ꯊꯣꯡꯂꯦꯟꯁꯤ ꯍꯥꯠꯅꯅꯕ ꯂꯣꯟꯅ ꯂꯥꯟꯗꯥꯔꯛꯄꯖꯥꯠꯅꯤ ꯑꯗ ꯂꯥꯟꯗꯥꯔꯛꯄꯗꯨꯗ ꯊꯣꯡꯂꯦꯟꯗꯤ ꯃꯇꯥꯡꯗꯨꯗ ꯌꯨꯝꯗꯩ ꯆꯠꯊꯣꯛꯈꯤꯗꯅ ꯂꯩꯔꯝꯗꯕ ꯃꯇꯥꯡ ꯑꯣꯏꯕ ꯃꯇꯝ ꯑꯣꯏꯕ ꯑꯗꯨꯗ ꯃꯥꯒꯤ ꯅꯨꯄꯤ ꯍꯧꯅꯨ ꯀꯩꯁꯤꯇꯣꯝꯕꯤꯁꯤꯅ ꯇꯔꯥ ꯆꯥꯛ ꯊꯣꯡꯉꯒꯦꯅ ꯊꯣꯡꯒꯠꯄ ꯍꯧꯕꯁꯤꯗ ꯉꯁꯥꯏ ꯂꯨꯋꯥꯡ ꯂꯥꯂꯣꯏ ꯀꯥꯡꯕꯨꯁꯤꯅ ꯆꯪꯉꯛꯄꯗ ꯍꯧꯅꯨ ꯀꯩꯁꯤꯇꯣꯝꯕꯤꯁꯤꯗ ꯅꯪꯒꯤ ꯂꯨꯔꯦꯟꯁꯦ ꯀꯛꯄ ꯇꯥꯔꯦ ꯑꯗꯨꯒ ꯑꯩꯈꯣꯏꯅ ꯂꯨꯋꯥꯡ ꯑꯩꯈꯣꯏꯅ ꯄꯨꯕ ꯇꯥꯔꯦ ꯍꯥꯏꯕꯁꯤꯗ ꯍꯧꯅꯨ ꯀꯩꯁꯤꯇꯣꯝꯕꯤꯁꯤꯅ ꯑꯗꯨꯗꯤ ꯑꯩꯒꯤ ꯆꯥꯛꯁꯤ ꯁꯧꯔꯤꯕꯁꯤ ꯊꯥꯡꯊꯔꯝꯃꯒ ꯀꯛꯄꯤꯌꯨ ꯑꯩꯒꯤ ꯂꯨꯔꯦꯟꯁꯤ ꯑꯩ ꯆꯥꯛꯁꯤ ꯁꯧꯗꯤ ꯆꯥꯛꯁꯤ ꯑꯃꯨꯛꯇ ꯁꯧꯍꯟꯖꯈꯤꯒꯦ ꯍꯥꯟꯅ ꯃꯥꯅ ꯆꯥꯛꯇꯨ ꯅꯨꯡ ꯃꯆꯥ ꯈꯔ ꯐꯨꯠꯂꯒ ꯁꯨꯝ ꯁꯧꯍꯟꯗꯅ ꯁꯨꯝ ꯂꯩꯕꯗꯨꯗ ꯃꯇꯝꯁꯤ ꯀꯨꯏꯁꯜꯂꯛꯇ ꯉꯥꯏꯕꯗ ꯀꯨꯏꯁꯜꯂꯛꯄꯗꯨꯗ ꯂꯨꯋꯥꯡꯒꯤ ꯂꯥꯂꯣꯏ ꯑꯃ ꯆꯪꯅ ꯌꯦꯡꯕ ꯃꯇꯝꯗ ꯃꯥꯗꯤ ꯅꯨꯡ ꯐꯨꯠꯇꯅ ꯂꯩꯔꯝꯃꯦ ꯃꯥꯅ ꯅꯨꯡ ꯐꯨꯠꯂꯤꯁꯤꯅ ꯀꯔꯤꯅꯣꯗ ꯃꯇꯝꯗꯨ ꯈꯔ ꯊꯦꯡꯊꯍꯜꯂꯒ ꯊꯣꯡꯂꯦꯟ ꯂꯥꯛꯄ ꯃꯄꯥ ꯆꯥꯅꯅꯕꯅ ꯃꯥꯅ ꯅꯨꯡꯗꯨ ꯐꯨꯠꯄꯅꯦꯕ ꯑꯗꯨꯕꯨ ꯉꯁꯥꯏ ꯊꯣꯡꯂꯦꯟꯗꯤ ꯃꯇꯥꯡꯗꯨꯗ ꯂꯥꯛꯇ꯭ꯔꯤ ꯑꯗꯨꯗ ꯍꯧꯅꯨ ꯀꯩꯁꯤꯇꯣꯝꯕꯤꯁꯤ ꯃꯁꯝ ꯄꯥꯏꯔ ꯆꯤꯡꯊꯣꯛꯑꯒ ꯃꯥꯒꯤ ꯃꯉꯛꯁꯤ ꯀꯛꯑꯒ ꯂꯨꯋꯥꯡ ꯂꯥꯂꯣꯏ ꯇꯔꯦꯠꯁꯤꯅ ꯄꯨꯔꯒ ꯆꯦꯟꯈꯤꯕ ꯑꯗ ꯃꯈꯣꯏꯅ ꯃꯇꯝꯗꯨꯗꯗꯤ ꯈꯣꯡꯅ ꯆꯠꯄ ꯍꯥꯏꯗꯤ ꯃꯣꯏꯔꯥꯡꯗꯒꯤꯅ ꯂꯨꯋꯥꯡ ꯐꯥꯎ ꯆꯠꯄ ꯍꯥꯏꯁꯤꯗꯤ ꯌꯥꯝ ꯂꯥꯞꯄꯅꯤꯗꯣ ꯑꯗꯨꯅ ꯌꯥꯡꯒꯣꯏ ꯁꯒꯣꯜꯒꯨꯝꯕ ꯇꯣꯡꯉꯒ ꯊꯧꯔꯒ ꯆꯠꯄꯖꯥꯠꯅꯤ ꯁꯒꯣꯜꯗ ꯑꯗꯨꯝ ꯇꯧꯔꯒ ꯆꯠꯄ ꯍꯥꯏꯇꯥꯔꯦ ꯁꯒꯣꯜꯗ ꯆꯠꯈꯤꯕ ꯑꯗ ꯁꯣꯝꯗ ꯊꯣꯡꯂꯦꯟꯁꯨ ꯍꯟꯖꯜꯂꯛꯄ ꯁꯤꯗ ꯉꯁꯥꯏꯒꯤ ꯃꯥꯒꯤ ꯇꯥꯂꯣꯏꯁꯤꯅ ꯂꯩꯃꯥꯏꯗ ꯏꯉꯥꯡ ꯄꯥꯛꯇꯛꯅꯅ ꯇꯥꯅ ꯌꯥꯎꯗꯗꯅ ꯃꯀꯣꯛ ꯀꯛꯈꯤꯗꯅ ꯂꯩꯔꯝꯕꯗꯨꯗ ꯃꯥꯒꯤ ꯃꯆꯥꯅꯨꯄꯥꯅ ꯀꯞꯇꯨꯅ ꯂꯩꯔꯝꯕꯗꯨꯗ ꯊꯣꯡꯂꯦꯟꯁꯤꯅ ꯃꯆꯥꯁꯤ ꯄꯥꯡꯈꯠꯂꯒ ꯍꯧꯅꯨ ꯀꯩꯁꯤꯇꯣꯝꯕꯤ ꯃꯁꯥꯗꯨ ꯌꯦꯡꯉꯒ ꯃꯥꯅ ꯃꯁꯤꯗꯤ ꯀꯅꯥꯅ ꯇꯧꯕꯅꯣꯅ ꯃꯥꯁꯤ ꯆꯤꯡꯅꯗꯅ ꯌꯦꯡꯕ ꯃꯇꯝꯗ ꯉꯁꯥꯏꯒꯤ ꯃꯥꯅ ꯂꯨꯋꯥꯡꯅꯅꯤ ꯃꯁꯤꯗꯤ ꯍꯥꯏꯕ ꯈꯪꯈꯤꯁꯤꯅ ꯉꯁꯥꯏꯒꯤ ꯅꯨꯡ ꯐꯨꯠꯂꯝꯕꯗꯣ ꯅꯨꯡ ꯐꯨꯠꯂꯝꯕꯗꯨꯅ ꯃꯥꯅ ꯃꯁꯤ ꯂꯨꯋꯥꯡ ꯅꯠꯇꯅ ꯀꯅꯥꯅ ꯇꯧꯔꯛꯑꯅꯤ ꯂꯨꯋꯥꯡꯁꯤ ꯇꯥꯟꯅꯔꯒ ꯃꯥ ꯆꯥꯏꯅꯔꯒꯦꯅ ꯃꯥꯅ ꯑꯉꯥꯡꯁꯤ
ꯃꯥꯒꯤ ꯃꯅꯥꯏ ꯑꯉꯝꯕ ꯑꯝꯗꯁꯦ ꯑꯉꯥꯡꯒꯤ ꯂꯧꯔꯝꯕ ꯑꯩ ꯂꯨꯋꯥꯡ ꯊꯦꯡꯅꯔꯨꯒꯦꯅ ꯐꯩꯅ ꯂꯪꯁꯤꯜꯂꯝꯕ ꯐꯩꯅ ꯂꯪꯁꯤꯜꯂꯝꯕꯗꯒꯤ ꯑꯉꯥꯡꯁꯤ ꯃꯃꯤꯡꯁꯤ ꯐꯩꯅ ꯑꯣꯖꯥꯒꯤ ꯄꯦꯅꯥ ꯁꯛꯄ ꯀꯥꯡꯕꯨꯅ ꯐꯩꯅ ꯂꯪꯁꯤꯜꯂꯝꯃꯤ ꯂꯨꯅ ꯆꯥꯟꯅ ꯌꯣꯛꯏꯅ ꯐꯩꯔꯣꯏ ꯆꯥꯝꯕ ꯍꯥꯏꯅ ꯀꯧꯕꯒꯤ ꯋꯥꯔꯤ ꯃꯣꯏꯔꯥꯡ ꯀꯪꯂꯩꯔꯣꯡꯒꯤ ꯑꯇꯣꯞꯄ ꯇꯣꯉꯥꯟꯕ ꯋꯥꯔꯤ ꯑꯃꯔꯣꯝꯗ ꯂꯩꯈ꯭ꯔꯦ ꯑꯗꯨꯒ ꯍꯧꯖꯤꯛ ꯊꯣꯡꯂꯦꯟꯗꯤ ꯈꯨꯠꯁꯨ ꯊꯥꯡꯂꯦꯟ ꯇꯤꯃꯦꯟ ꯇꯥ ꯄꯥꯏꯈꯠꯇꯅ ꯌꯥꯡꯒꯣꯏ ꯁꯒꯣꯜ ꯇꯣꯡꯈꯠꯇꯅ ꯃꯥꯅ ꯂꯨꯋꯥꯡ ꯂꯥꯂꯣꯏ ꯇꯔꯦꯠ ꯇꯥꯟꯅꯔꯛꯄꯅꯤ ꯇꯥꯟꯅꯔꯛꯄꯁꯤꯗ ꯉꯁꯥꯏꯒꯤ ꯂꯥꯂꯣꯏ ꯇꯔꯦꯠꯁꯤꯒꯤ ꯂꯨꯆꯤꯡꯕ ꯆꯥꯎꯕꯁꯦ ꯂꯨꯋꯥꯡ ꯆꯥꯎꯕꯁꯤꯗꯤ मादी नारक मोंसोम द लेसल लगा मा ले होरगा अखोई सिब तारे थोंगलेना तानारे अखोई याबी मंग तारे हाय थोंगलेना सि मोरांगी वारी अमदे कायन सुजा थौवा हाय लसु खने मागी वारी मतंग तांग तु मथुंगिना को अदु मादी चावदी ngसाई मोरांग निंथौद चंगे द थवाय दि कनबियोना मादी सरेंडर तौर लेहौरा सोमनदी मोय खरा लालोय तरुक चेलकपसिदा मोय थोंगलेन तांजलकपसिदा हेंजलकपदुदकी मोयसे सिब तारे अखोई कदाय लोटकनी हाना तौदी लंबी मनाक्ता चिंग अम लेगे चिंग सि लोटलसि हाना मोयना तोंगै यांगोय सदवंजि थादो अमग मोय चिंग थबे चेंखल लोटपने लोटपदुदगी ngसाई थोंगलेन ए मोय सिदै लोटले हायबसे मा मोय खोगी यांगोय सगोल सिंगदो मा खंगमंग अमदा थोंगलेन सिने हाता चंगजल थीन लोटप चिंगसिदगी हायबे yang ngसाई लुवांग gi लालोय तरुक्सी फार माना होना परे तुंगुन माना फार का लोनो फार का माना कमाई तो चिंथोक्ता मगर कक कक हाटपने अदु कक हाट की मफम मसिबु मसि वाउदा अखोइना वाइबंगी चिंमांगी ममांग नमोन सबल कायदगी किलोमीटर चाम चनी हाइदरगा लेजिबा मफम दु कक हाइबा मफम सिदा होजि फाउदा लेजि मफम जे मगर कक हाट की मफम जे अदुगा कथलबा असीबा मसादु मोंसोंग असोंबा पुंग अमदा लंगथोक्तना लंगजा क्वांगना साना कइना चाबा चाखरसनु हाइदो थोंगलेना लंगथोक्ता थंबा सन्ना तादना लेबा पुंगबुना मसि होदा सन ताबुंग हाइबदि सन्ना ताबुंग हाइबदि सना ताबुंग हाइना होगी अखोई सिबाई लेबा चिंग पुंगसि अखोईगी मारुम लोट चिंगजी हेक अवांग लेबा चिंग अखोई खितंग पिक चिंगजे सिबाई लेबा आई कनो बियर खुदिमुतजु पंथौना हाइबीबा सिंगै उहनजगे आई तोंगाने एक्स्ट्रा अदुमाना वीडियो लौजगे अदो पंथौ सिगी मरकसिदा नचाना सुम हंजनिंगजे वरी लिबिरी असि चौराना कोई माबम लोट चिंगजा मतम दुगी आतारेने खुंजा कयाना कमायना माजे कोइसलगा मफम जिदा लैगे हाबदु खितंग खंजनिंगी पंथौ मतमदा अखोगी मी सिंसी अकोइबे लेबा खुंजासी लेरब्रा लेत्रब्रा हाइबदु अखोई खंगबा ngamdre wari sigi oina madu leiramba yai leiramdaba yai adu sahi kayaagi matamda thokibano so kayadano tarik adugi du puthokpasu adu ngamdre akoina sumna wari oina chinbung wari oina leibanina adudagi wari si makha samdarake adagi thonglen sina hatpa loirba matungda mangna waradana ching machaamge mathakda kakhalaga aktang famna lansi loire adunde ai chalage haina mana ching famna lemba ching du ngasi lotpa ching manak yamjangna awang chingkhai de leiriba chingdum macha laloi ching haina kaudang ngasi bawda leiriba si adana asagi moirangi lamsi aina khanbada oiram phawbana moirangi oiba adu maibam lotpa ching dagina luwangi oiramgadra हाइबे खुदम मचांगदम अमा आइना फंगजे मदुदि कइनो हाइबदा ओइनाम नोंथोंबंगी ओइनाम अवांगी नोंथोंबमदा नोंथोंबंगी ओजा इबोलगी इंखोलसिदा थोंगलेन युमफम मेना होजे फाव लेरी अरे असिदा थोंगलेनी युम ओरगा मोइरांगदा करमाइना करम तौना चत्रना माना मोइरांग निथौगा कइनो तौना अंगम मथौना मोइरांगी कंगली कारिबनो हाइबगे वहंग अमा लाकबा याय अदु तोंगान मदा ngसाइगी माना असिदा लेबजी थोंगलेन चानना असिदा पुराना लेबगी मौ नते मरमदि लुवांगा मोइरांगदि नुगाइनदबनिना थोंगलेना लान चाबा लान ngaकपा मरक मरक तला माना लेरबा मफम ओइना तवि अदुना मफम जिबा हुजि बहुदा थोंगलेन निमफम मेना हुजि बहुदा लेरिबा जिकि थोंगलेन जुमफम ना हाइबा जगा
ꯄꯟꯊꯧꯁꯤꯁꯦ ꯍꯧꯖꯤꯛ ꯑꯩꯈꯣꯏꯒꯤ ꯀꯩ ꯍꯥꯏꯇꯥꯔꯦ ꯖꯒꯥꯁꯤꯗ ꯑꯩꯈꯣꯏꯒꯤ ꯈꯥꯖꯤꯜꯂꯒ ꯀꯩ ꯀꯃꯥꯏꯅ ꯂꯩ ꯑꯗꯨꯝ ꯑꯩꯈꯣꯏ ꯃꯥꯂꯪ ꯑꯣꯏꯅ ꯂꯩꯕ ꯑꯣꯏꯒꯗꯣꯏꯔꯥ ꯖꯒꯥꯁꯦ ꯃꯤ ꯂꯩꯅꯕ ꯏꯪꯈꯣꯜ ꯑꯃꯒꯤ ꯃꯅꯨꯡꯗ ꯂꯩꯕꯅꯤ ꯃꯣꯏꯅ ꯑꯩꯈꯣꯏꯅ ꯈꯪꯉꯩꯗꯒꯤ ꯊꯣꯡꯂꯦꯟ ꯌꯨꯝꯐꯝ ꯍꯥꯏꯅ ꯑꯗꯨꯝ ꯂꯩꯔꯝꯃꯦ ꯃꯐꯝꯗꯨ ꯏꯪꯈꯣꯜꯗꯨ ꯃꯅꯨꯡꯗꯣ ꯍꯧꯖꯤꯛꯄꯨꯗꯤ ꯂꯩ ꯃꯤ ꯂꯩꯁꯟꯅ ꯏꯪꯈꯣꯜ ꯑꯃ ꯑꯣꯖꯥ ꯏꯕꯣꯡꯒꯤ ꯏꯪꯈꯣꯜ ꯑꯣꯏꯔꯤꯕ ꯑꯗꯣ ꯑꯗꯨꯝ ꯑꯍꯟꯁꯤꯡꯅꯁꯨ ꯊꯣꯡꯂꯦꯟ ꯌꯨꯝꯐꯝꯅꯦꯅ ꯑꯗꯨꯝ ꯍꯥꯏꯕ ꯊꯣꯡꯂꯦꯟ ꯑꯁꯤꯗ ꯌꯨꯝꯐꯝ ꯑꯣꯏꯔꯤꯁꯤ ꯀꯔꯤꯅꯣꯅ ꯊꯤꯒꯠꯂꯨꯕ ꯃꯇꯝꯗ ꯐꯒꯠꯂꯨꯕ ꯂꯣꯠꯄ ꯆꯤꯡꯒ ꯃꯔꯤ ꯂꯩꯅꯅ ꯋꯥꯔꯤꯁꯤ ꯇꯧꯔꯛꯄꯗ ꯉꯁꯥꯏꯒꯤ ꯂꯣꯠꯄ ꯆꯤꯡ ꯍꯥꯏꯕꯁꯤ ꯉꯁꯥꯏꯒꯤ ꯃꯇꯥꯡꯗꯨꯗ ꯂꯣꯠꯄ ꯆꯤꯡ ꯍꯥꯏꯅ ꯀꯧꯔꯦ ꯁꯤꯒꯤ ꯂꯣꯠꯄ ꯆꯤꯡꯅ ꯍꯧꯖꯤꯛ ꯍꯧꯖꯤꯛ ꯂꯩꯔꯤꯕ ꯅꯝꯕꯣꯜ ꯕꯤꯁꯦꯝꯄꯨꯔ ꯗꯤꯁꯇ꯭ꯔꯤꯛꯀꯤ ꯃꯅꯨꯡ ꯆꯟꯅ ꯂꯩꯔꯤꯕ ꯆꯤꯡꯁꯤꯗ ꯑꯗꯨꯝ ꯃꯃꯤꯡꯁꯦ ꯑꯗꯨꯃꯥꯏꯅ ꯃꯃꯤꯡ ꯂꯧꯈꯤꯕꯒꯤ ꯋꯥ ꯑꯣꯏꯅ ꯋꯥꯔꯤꯅꯤ ꯃꯥꯅꯤ ꯉꯁꯥꯏ ꯂꯨꯋꯥꯡ ꯂꯥꯂꯣꯏ ꯇꯔꯨꯛꯅ ꯂꯣꯠꯈꯤꯕꯗꯣ ꯑꯗꯨꯒꯤ ꯆꯤꯡꯅꯤ ꯑꯗꯨꯒꯤ ꯆꯤꯡꯅꯦꯅ ꯂꯣꯠꯄ ꯆꯤꯡꯅꯦꯅ ꯀꯧꯕ ꯑꯗꯨ ꯃꯇꯝꯗꯨꯗ ꯄꯟꯊꯧ ꯑꯩꯅ ꯁꯨꯝ ꯍꯪꯖꯅꯤꯡꯕꯁꯦ ꯍꯧꯖꯤꯛꯀꯤ ꯄꯟꯊꯧꯅ ꯍꯥꯏꯕꯤꯔꯤꯕ ꯋꯥꯍꯩꯗꯨꯗ ꯍꯥꯏꯖ ꯇꯥꯔꯦ ꯑꯩꯈꯣꯏꯒꯤ ꯆꯤꯡꯁꯤꯗꯕꯨ ꯂꯣꯠꯈ꯭ꯔꯒꯗꯤ ꯃꯇꯝꯗꯨꯗ ꯑꯗꯨꯝ ꯊꯤꯕ ꯐꯪꯗꯕꯒꯤ ꯋꯥꯗ ꯊꯣꯟꯈꯤꯕ ꯑꯣꯏꯗꯣꯏꯔꯥ ꯂꯣꯠꯄ ꯆꯤꯡꯅ ꯃꯣꯏꯅ ꯂꯣꯠꯂꯝꯃꯤ ꯂꯣꯠꯂꯝꯕ ꯆꯤꯡꯅꯤ ꯍꯥꯏꯗꯅ ꯂꯣꯠꯄ ꯆꯤꯡꯅꯤꯅ ꯈꯪꯅꯈꯤꯕꯒꯤ ꯋꯥꯅꯤꯗ ꯑꯗꯨꯒ ꯃꯣꯏꯗꯤ ꯂꯥꯟꯗꯨꯗ ꯂꯣꯏꯅ ꯊꯋꯥꯏ ꯊꯥꯈ꯭ꯔꯦꯅ ꯊꯣꯡꯂꯦꯟꯅ ꯑꯃꯃꯝꯇ ꯂꯣꯏꯅ ꯃꯉꯛ ꯀꯛꯇ ꯍꯥꯠꯈ꯭ꯔꯦꯅ ꯑꯗꯨꯒ ꯍꯥꯏꯔꯤꯕ ꯆꯤꯡꯁꯤ ꯂꯣꯠꯄ ꯆꯤꯡꯁꯤ ꯊꯦꯡꯈꯥꯡ ꯈꯔꯗ ꯆꯤꯡꯁꯤꯒꯤ ꯃꯔꯥꯏꯕꯛꯁꯤ ꯌꯥꯝꯅ ꯊꯤꯕ ꯍꯥꯏꯇꯥꯔꯦ ꯃꯔꯝꯗꯤ ꯀꯔꯤꯅꯣꯗ ꯍꯧꯖꯤꯛꯇꯤ ꯃꯤꯁꯤ ꯃꯤꯅꯥ ꯊꯣꯛꯑꯒ ꯊꯣꯟꯈꯤꯕ ꯃꯤꯡꯅꯤ ꯃꯤꯡꯁꯦ ꯂꯣꯠꯄ ꯆꯤꯡ ꯑꯁꯦꯀꯣ ꯑꯗꯨꯒ ꯃꯊꯪꯗꯁꯨ ꯑꯃꯨꯛ ꯃꯤꯁꯤ ꯃꯤꯅꯥꯁꯤ ꯃꯐꯝꯁꯤꯗ ꯑꯩꯈꯣꯏꯒꯤ ꯑꯅꯤꯁꯨꯕ ꯃꯥꯂꯦꯝꯒꯤ ꯂꯥꯟꯖꯥꯎꯗ ꯖꯄꯥꯟꯁꯤꯡꯒ ꯑꯗꯒꯤ ꯕ꯭ꯔꯤꯇꯤꯁ ꯒꯣꯚꯔꯟꯃꯦꯟꯠꯒ ꯂꯥꯟꯐꯝꯁꯤ ꯁꯤꯗ ꯇꯥꯕ ꯑꯗꯨꯒ ꯃꯁꯤꯗ ꯃꯤꯁꯤ ꯃꯤꯅꯥ ꯀꯌꯥ ꯑꯃ ꯊꯣꯛꯇꯅ ꯖꯄꯥꯟ ꯀꯌꯥ ꯁꯤꯈ꯭ꯔꯦ ꯕ꯭ꯔꯤꯇꯤꯁ ꯀꯌꯥ ꯁꯤꯈ꯭ꯔꯦ ꯑꯗꯒꯤ ꯑꯀꯣꯏꯕꯗ ꯂꯩꯔꯤꯕ ꯄ꯭ꯔꯖꯥ ꯃꯤꯑꯣꯏ ꯃꯤꯌꯥꯝꯁꯨ ꯑꯋꯥ ꯑꯅꯥ ꯂꯥꯟꯖꯦꯟꯅꯗꯅ ꯀꯌꯥ ꯑꯋꯥ ꯑꯅꯥ ꯅꯪꯈ꯭ꯔꯦ ꯑꯗꯨꯗꯁꯨ ꯑꯃꯨꯛ ꯆꯤꯡꯁꯤꯒꯤ ꯀꯩꯅꯣꯁꯤ ꯑꯋꯥꯕ ꯃꯐꯝ ꯑꯃ ꯑꯗꯩ ꯃꯤꯁꯤ ꯃꯤꯅꯥ ꯊꯣꯛꯄ ꯃꯐꯝ ꯑꯃ ꯆꯤꯡꯁꯤꯗ ꯑꯃꯨꯛ ꯑꯣꯏꯕ ꯆꯤꯡꯁꯤꯒꯤ ꯃꯔꯥꯏꯕꯛꯁꯤ ꯌꯥꯝꯅ ꯊꯤꯕ ꯍꯥꯏꯇꯥꯔꯦ ꯑꯗꯨꯒ ꯏꯔꯣꯏ ꯂꯣꯏꯕꯗ ꯈ꯭ꯋꯥꯏꯗꯒꯤ ꯍꯦꯟꯅ ꯃꯔꯥꯏꯕꯛ ꯊꯤꯕꯅ ꯁꯣꯛ 1940 ꯃꯃꯥꯡꯗ ꯑꯣꯏꯔꯝꯕ ꯆꯤꯡꯒꯤ ꯁꯛꯇꯝꯗꯨ ꯉꯁꯥꯏꯒꯤ ꯂꯣꯛꯇꯥꯛ ꯄ꯭ꯔꯣꯖꯦꯛ ꯂꯥꯛꯄꯗꯒꯤ ꯉꯁꯥꯏꯒꯤ ꯆꯤꯡꯁꯤ ꯀꯣꯊꯣꯛꯑ ꯄꯦꯛꯊꯣꯛꯑꯒ ꯆꯤꯡꯁꯤ ꯄꯦꯛꯊꯣꯛꯑꯒ ꯂꯣꯛꯇꯥꯛ ꯄ꯭ꯔꯣꯖꯦꯛꯀꯤ ꯀꯦꯅꯦꯜ ꯊꯣꯟꯅꯈꯤꯕ ꯑꯗꯨꯅ ꯆꯤꯡꯒꯤ ꯁꯛꯇꯝ ꯑꯁꯤ ꯃꯥꯡꯕ ꯑꯗꯨꯅ ꯆꯤꯡꯁꯤꯒꯤ ꯃꯔꯥꯏꯕꯛꯁꯤ ꯊꯤ ꯑꯗꯨꯅ ꯑꯩꯅ ꯉꯁꯥꯏ ꯆꯤꯡꯁꯤꯒꯤ ꯃꯃꯤꯡꯁꯤ ꯑꯩ ꯋꯥꯈꯜꯗ ꯂꯥꯏꯕꯛ ꯆꯥꯎꯏ ꯃꯥꯏꯕꯝ ꯂꯣꯠꯄ ꯆꯤꯡ ꯍꯥꯏꯅ ꯑꯩꯅ ꯆꯦ ꯑꯃꯗ ꯑꯩꯅ ꯏꯊꯣꯛꯑꯒ ꯊꯝꯖꯕꯅꯤ ꯑꯗꯨꯅ ꯆꯤꯡꯒꯤ ꯃꯔꯥꯏꯕꯛꯁꯤ ꯊꯦꯡꯈꯥꯡ 3ꯂꯛꯇ ꯑꯗꯨꯃꯥꯏꯅ ꯇꯧꯅ ꯂꯥꯏꯕꯛ ꯊꯤꯈꯤ ꯄꯟꯊꯧ ꯍꯧꯖꯤꯛꯐꯥꯎꯗ ꯁꯨꯃꯥꯏꯅ ꯍꯥꯏꯕꯤꯔꯤ ꯑꯗꯨꯒ ꯃꯇꯝꯗꯨꯒꯤ ꯋꯥꯔꯤꯗꯨꯒ ꯍꯧꯖꯤꯛꯀ ꯈꯦꯠꯅꯕꯁꯦ ꯃꯇꯝꯗꯨꯒꯤ ꯁꯥꯒꯩ ꯈꯥꯏꯅꯔꯀꯥꯟꯗ ꯑꯩꯈꯣꯏꯒꯤ ꯂꯥꯟꯁꯦ ꯇꯥꯟꯅꯕꯒꯤ ꯋꯥꯐꯝ ꯑꯣꯏꯅ ꯂꯩꯔꯕ ꯃꯇꯨꯡꯗ ꯑꯣꯏꯒꯗꯣꯏꯔꯥ ꯑꯗꯨ ꯅꯠꯇ꯭ꯔꯒꯅ ꯃꯇꯝꯗꯨꯒꯤ ꯁꯤꯗ ꯍꯥꯏꯔꯤꯕ ꯄꯣꯠꯁꯤꯡꯁꯦ ꯏꯁꯣꯔ ꯑꯣꯏꯒꯗꯣꯏꯔꯥ ꯃꯇꯝꯗꯣ ꯅꯠꯇ꯭ꯔꯒꯅ ꯃꯤ ꯑꯣꯏꯒꯗꯣꯏꯔꯥ ꯍꯥꯏꯗꯤ ꯍꯧꯖꯤꯛꯀꯤ ꯃꯥꯂꯦꯝꯒꯤ ꯂꯥꯟꯖꯥꯎ ꯑꯅꯤꯁꯨꯕꯗꯨꯗꯤ ꯃꯤꯅ ꯑꯣꯏꯅ ꯂꯥꯟ ꯊꯦꯡꯅꯈꯤꯕꯅꯤ ꯑꯗꯨꯒꯤ ꯃꯃꯥꯡꯗꯨꯗꯗꯤ ꯉꯁꯥꯏꯒꯤ ꯂꯥꯏꯁꯤꯡꯅ ꯑꯣꯏꯅ ꯂꯥꯏꯒ ꯃꯤꯒ ꯈꯨꯠꯁꯝꯅꯔꯤꯉꯩ ꯃꯇꯝꯒꯤ ꯋꯥꯔꯤ ꯑꯣꯏꯅ ꯑꯣꯏꯒꯗꯣꯏꯔꯥ ꯍꯥꯏꯕꯗꯨꯁꯨ ꯄꯟꯊꯧꯅ ꯈꯤꯇꯪ ꯑꯅꯤꯗꯨꯒꯤ ꯈꯦꯠꯅꯕꯗꯨ ꯈꯤꯇꯪ ꯍꯥꯏꯕꯤꯌꯨ ꯂꯣꯠꯄ ꯆꯤꯡ ꯍꯥꯏꯅ ꯀꯧꯈꯤꯕꯒꯤ ꯃꯇꯥꯡ ꯀꯥꯏꯔꯦꯟ ꯁꯨꯖꯥꯊꯧꯕ ꯊꯣꯡꯂꯦꯟ ꯑꯗꯩ ꯂꯨꯋꯥꯡ ꯂꯥꯂꯣꯏ ꯇꯔꯨꯛꯀꯤ ꯋꯥꯔꯤꯁꯤꯗꯤ ꯂꯥꯏꯒ ꯃꯤꯒ ꯁꯝꯅꯔꯤꯉꯩ ꯋꯥꯔꯤ ꯑꯣꯏꯅ ꯇꯧꯏ ꯃꯗꯨꯗꯤ ꯌꯥꯝꯅ ꯀꯨꯏꯔꯕ ꯅꯤꯡꯁꯤꯡꯕ ꯊꯣꯛꯇ꯭ꯔꯕ ꯃꯇꯝꯒꯤ ꯋꯥꯔꯤꯅꯤ ꯑꯗꯨꯒ ꯃꯊꯪꯗ ꯑꯩꯈꯣꯏꯅ ꯂꯥꯛꯏꯕ ꯑꯩꯈꯣꯏꯒꯤ ꯖꯄꯥꯟ ꯂꯥꯟꯒꯨꯝꯕꯁꯤꯅ ꯑꯃꯨꯛ ꯃꯊꯪꯗ ꯂꯥꯛꯑꯒ ꯃꯃꯩꯗ ꯂꯣꯛꯇꯥꯛ ꯄ꯭ꯔꯣꯖꯦꯛꯅ ꯑꯃꯨꯛ ꯀꯣꯊꯣꯛꯈꯤꯕ ꯑꯗꯨ ꯃꯍꯧꯁꯥ ꯀꯧꯕꯤ ꯂꯥꯏꯔꯦꯝꯅꯤꯅ ꯑꯩꯈꯣꯏ ꯃꯥꯂꯦꯝ ꯇꯥꯏꯕꯪꯄꯥꯜꯁꯤꯗ ꯉꯁꯥꯏꯒꯤ ꯇꯥꯏꯕꯪ ꯃꯤꯁꯤꯡꯁꯤ ꯊꯋꯥꯏ ꯄꯥꯟꯕ ꯑꯆꯠꯄ ꯆꯠꯇꯕ ꯄꯨꯝꯅꯃꯛꯁꯤꯅ ꯍꯤꯡꯕꯗ ꯈꯨꯗꯣꯡ ꯆꯥꯅꯕꯒꯤꯗꯃꯛꯇ ꯈꯨꯗꯣꯜ ꯇꯝꯕꯤꯔꯝꯕ ꯆꯤꯡ ꯄꯥꯠ ꯇꯨꯔꯦꯟ ꯑꯁꯤꯅꯆꯤꯡꯕꯁꯤ ꯑꯩꯈꯣꯏ ꯃꯤꯑꯣꯏꯕ ꯑꯩꯈꯣꯏꯅ ꯃꯁꯤ ꯍꯥꯏꯔꯤꯕ ꯆꯤꯡ ꯅꯠꯇ꯭ꯔꯒ ꯄꯥꯠ ꯅꯠꯇ꯭ꯔꯒ ꯇꯨꯔꯦꯟꯗꯨꯒꯤ ꯁꯛꯐꯝꯗꯨ ꯃꯤꯑꯣꯏꯕꯅ ꯆꯥꯎꯈꯠ ꯂꯝꯖꯦꯜꯗ ꯑꯣꯏꯔꯤꯕ꯭ꯔꯥ ꯆꯦꯟꯂꯛꯄꯗ ꯀꯩꯅꯣ ꯑꯣꯏꯔꯤꯕ꯭ꯔꯥ ꯇꯥꯟꯅꯔꯤꯕ꯭ꯔꯥ ꯆꯥꯎꯈꯠ ꯂꯝꯖꯦꯜ ꯇꯥꯟꯅꯔꯤꯕ꯭ꯔꯥ ꯀꯔꯤꯅꯣ ꯈꯪꯗꯦ ꯃꯁꯤꯒꯤ ꯁꯛꯇꯝꯁꯦ ꯍꯦꯛ ꯃꯥꯡꯍꯜꯂꯤ ꯑꯗꯨꯅ ꯈꯨꯗꯣꯡꯊꯤꯕ ꯍꯦꯛ ꯑꯣꯏꯍꯜꯂꯤ ꯊꯦꯡꯈꯥꯡ ꯈꯔꯗ ꯄꯥꯠꯇ ꯑꯣꯏꯔꯣ ꯆꯤꯡꯗ ꯑꯣꯏꯔꯣ ꯉꯁꯤ ꯍꯧꯖꯤꯛ ꯇꯨꯔꯦꯜ ꯑꯣꯏꯅ ꯑꯩꯈꯣꯏꯅ ꯐꯝꯂꯤꯕ ꯃꯅꯥꯛꯇ ꯆꯦꯜꯂꯤꯕ ꯇꯨꯔꯦꯜ ꯄꯥꯎꯅꯥ ꯇꯨꯔꯦꯜ ꯑꯁꯤ ꯈꯨꯗꯝ ꯑꯣꯏꯅ ꯇꯨꯔꯦꯜ ꯑꯣꯏꯔꯝꯕꯅꯤ ꯍꯧꯖꯤꯛ ꯂꯧꯈꯣꯡ ꯑꯣꯜꯂꯦ ꯇꯥꯈꯣꯡ ꯇꯥꯕꯤꯕ ꯄꯥꯠꯁꯤ ꯄꯥꯠꯀꯤ ꯁꯛꯇꯝꯁꯤ ꯃꯥꯡꯈ꯭ರೆ ꯍꯧꯖꯤꯛ ꯑꯩꯈꯣꯏꯒꯤ ꯃꯤꯑꯣꯏꯕꯁꯤꯅ ꯉꯁꯥꯏꯒꯤ ꯔꯤꯡ ꯕꯟ ꯇꯧꯅꯗꯅ ꯀꯩꯌꯦꯟ ꯄꯣꯔꯝ ꯑꯣꯏꯈ꯭ꯔꯦ ꯑꯗꯨꯅ ꯃꯃꯤꯡꯇ ꯉꯥꯏꯍꯧꯔꯦ
ꯁꯤꯅꯤ ꯍꯧꯖꯤꯛ ꯑꯣꯏꯔꯤꯁꯤ ꯑꯗꯣ ꯍꯧꯖꯤꯛ ꯁꯨꯃꯥꯏꯅ ꯄꯟꯊꯧꯅ ꯄꯥꯎꯗꯝꯕꯤꯔꯤꯕ ꯃꯔꯛꯁꯤꯗ ꯑꯩꯈꯣꯏꯒꯤ ꯃꯥꯏꯕꯝ ꯂꯣꯠꯄ ꯆꯤꯡ ꯑꯅ ꯍꯥꯏꯔꯤꯕ ꯖꯒꯥ ꯃꯅꯨꯡꯁꯤꯗ ꯃꯥꯒꯤ ꯂꯥꯏꯐꯝꯂꯦꯟ ꯀꯩꯀꯥꯁꯤꯡ ꯀꯌꯥꯝ ꯌꯥꯝꯅ ꯂꯩꯒꯦ ꯑꯗꯨꯒ ꯈꯨꯟꯖꯥꯁꯤꯡꯅ ꯃꯇꯧ ꯀꯔꯝꯅ ꯀꯃꯥꯏꯅ ꯍꯧꯖꯤꯛ ꯐꯥꯎꯗ ꯉꯥꯛ ꯁꯦꯟꯗꯨꯅ ꯂꯩꯔꯤ ꯍꯥꯏꯕꯗꯨꯁꯨ ꯈꯤꯇꯪ ꯈꯪꯖꯅꯤꯡꯉꯤ ꯂꯣꯠꯄ ꯆꯤꯡ ꯑꯁꯤ ꯆꯤꯡꯁꯤꯒꯤ ꯃꯃꯥꯡ ꯍꯦꯛ ꯊꯪꯅꯅ ꯅꯛꯅꯅ ꯆꯤꯡꯗꯣꯡ ꯑꯃꯗ ꯑꯄꯤꯛꯄ ꯆꯤꯡꯗꯣꯡ ꯑꯃꯗ ꯑꯩꯈꯣꯏꯒꯤ ꯏꯕꯨꯙꯧ ꯂꯣꯌꯥ ꯂꯥꯛꯄ ꯑꯃꯗꯤ ꯏꯃꯥ ꯏꯕꯦꯝꯃ ꯊꯧꯗꯨ ꯅꯣꯡꯊ꯭ꯔꯦꯜꯂꯝꯕ ꯑꯅꯤꯒꯤ ꯂꯣꯛꯇꯥꯛ ꯃꯥꯏꯀꯩ ꯄꯥꯡꯅ ꯑꯣꯜꯂꯒ ꯐꯝꯗꯦꯡꯗꯨꯅ ꯍꯧꯖꯤꯛ ꯉꯥꯟꯊꯣꯏꯗꯨꯅ ꯑꯩꯈꯣꯏꯕꯨ ꯈꯨꯡꯒꯪ ꯑꯀꯣꯏꯕꯗ ꯂꯩꯔꯤꯕ ꯈꯨꯡꯒꯪ ꯆꯤꯡꯅꯤꯡ ꯆꯤꯡꯃꯥꯡꯁꯤꯗ ꯂꯩꯔꯤꯕ ꯄ꯭ꯔꯖꯥ ꯃꯤꯌꯥꯝ ꯑꯁꯤꯕꯨ ꯏꯕꯨꯙꯧ ꯏꯕꯦꯟꯗꯧ ꯑꯅꯤꯁꯤꯅ ꯉꯥꯛꯄꯤ ꯁꯦꯟꯕꯤꯕꯒꯤ ꯃꯑꯣꯡꯗ ꯂꯩꯔꯤ ꯑꯗꯨꯒ ꯑꯩꯈꯣꯏꯅꯁꯨ ꯏꯕꯨꯙꯧ ꯏꯕꯦꯟꯗꯧꯒꯤ ꯆꯍꯤꯒꯤ ꯑꯉꯝꯕ ꯆꯍꯤꯒꯤ ꯑꯗꯨꯝ ꯍꯩꯀꯠ ꯂꯩꯀꯠ ꯇꯝꯗꯨꯅ ꯊꯧꯒꯜ ꯐꯪꯖꯔꯤ ꯑꯩꯈꯣꯏꯅ ꯍꯧꯖꯤꯛ ꯄꯟꯊꯧꯅꯁꯨ ꯁꯨꯃꯥꯏꯅ ꯍꯥꯏꯕꯤꯔꯤ ꯑꯩꯒꯤ ꯃꯃꯥꯡꯒꯤ ꯚꯤꯗꯤꯑꯣꯗꯁꯨ ꯊꯦꯡꯅꯈꯤꯕꯗꯣ ꯑꯩꯈꯣꯏꯒꯤ ꯖꯒꯥꯁꯤ ꯃꯐꯝꯁꯦ ꯂꯥꯏꯐꯝ ꯌꯥꯝꯅ ꯑꯣꯏꯕ ꯖꯒꯥꯁꯨ ꯑꯣꯏꯌꯦꯅ ꯍꯥꯏꯕꯤꯌꯦ ꯑꯗꯨꯗ ꯏꯕꯨꯙꯧ ꯂꯣꯌꯥ ꯂꯥꯛꯄ ꯈꯛ ꯑꯣꯏꯒꯗꯣꯏꯔꯥ ꯑꯗꯨ ꯅꯠꯇ꯭ꯔꯒꯅ ꯑꯇꯣꯞꯄ ꯂꯥꯏꯐꯝꯂꯦꯟ ꯍꯥꯏꯗꯤ ꯖꯒꯥꯁꯤꯗ ꯃꯐꯝꯁꯤꯗ ꯀꯔꯝ ꯀꯔꯝꯕ ꯂꯩꯔꯤꯒꯦ ꯆꯤꯡꯒꯤ ꯃꯊꯛꯇ ꯑꯃꯗꯤ ꯆꯤꯡꯒꯤ ꯃꯈꯥꯅꯆꯤꯡꯕꯁꯤꯡꯁꯤꯗ ꯀꯔꯝꯕ ꯏꯁꯣꯔꯒꯤ ꯈꯨꯕꯝꯁꯤꯡ ꯂꯩꯔꯤ ꯁꯤꯁꯨ ꯈꯤꯇꯪ ꯈꯪꯖꯅꯤꯡꯉꯤ ꯆꯤꯡꯒꯤ ꯃꯊꯛꯇ ꯍꯧꯖꯤꯛ ꯑꯩꯈꯣꯏꯒꯤ ꯅꯍꯥꯔꯣꯜ ꯍꯧꯒꯠꯂꯛꯏꯕꯁꯤꯡꯁꯤꯅ ꯍꯧꯖꯤꯛ ꯑꯩꯈꯣꯏ ꯂꯥꯏ ꯄꯥꯡꯒꯜꯕ ꯍꯥꯏꯅ ꯊꯧꯗꯣꯛꯅꯨꯡ ꯑꯆꯧꯕ ꯑꯃ ꯌꯨꯡꯉꯒ ꯆꯤꯡꯒꯤ ꯁꯤꯒꯤ ꯃꯊꯛꯁꯤꯗ ꯂꯩꯔꯤ ꯑꯗꯨꯗꯒꯤ ꯃꯁꯤꯒꯤ ꯈꯔ ꯅꯦꯝꯊꯛꯄ ꯂꯣꯏꯔꯣꯏ ꯇꯥꯔꯛꯄꯁꯤꯗ ꯑꯗꯩ ꯈꯤꯇꯪ ꯃꯊꯛ ꯃꯊꯥꯡ ꯀꯥꯈꯠꯈꯤꯕꯁꯤꯗ ꯆꯤꯡꯁꯤ ꯇꯦꯝꯊꯣꯛꯑꯒ ꯃꯁꯤ ꯍꯥꯟꯅꯁꯨ ꯇꯦꯝ ꯂꯩꯔꯝꯃꯤ ꯑꯩꯈꯣꯏ ꯍꯥꯛꯇꯛꯇ ꯑꯃꯨꯛ ꯇꯦꯝꯊꯣꯛꯄꯅꯤ ꯍꯥꯟꯅ ꯇꯦꯝꯊꯣꯛꯇ ꯂꯩꯔꯤꯕ ꯁꯤꯗꯩꯁꯤꯗ ꯑꯩꯈꯣꯏ 19th century ꯍꯧꯒꯠꯂꯛꯄ ꯑꯗꯨꯋꯥꯏꯗ ꯉꯁꯥꯏꯒꯤ ꯑꯋꯥꯡ ꯂꯩꯀꯥꯏꯗꯒꯤ ꯂꯥꯛꯄ ꯑꯉꯥꯇꯣꯜ ꯍꯥꯏꯗꯅ ꯑꯍꯜ ꯑꯃ ꯌꯥꯝꯅ ꯁꯥꯊꯤꯕ ꯑꯍꯜ ꯑꯃ ꯂꯩꯔꯝꯕꯖꯥꯠ ꯃꯥꯅ ꯂꯝꯕꯤꯁꯤ ꯆꯤꯡꯆꯦꯞꯁꯤ ꯁꯦꯝꯃꯒ ꯍꯥꯏꯔꯤꯕ ꯑꯇꯦꯝꯕ ꯆꯤꯡꯗꯣꯡꯁꯤꯐꯥꯎ ꯀꯥꯡ ꯆꯤꯡꯉꯝꯃꯤ ꯍꯥꯏ ꯀꯥꯡ ꯆꯤꯡꯉꯝꯃꯤ ꯍꯥꯏꯗꯅ ꯃꯐꯝ ꯑꯁꯤꯕꯨ ꯑꯩꯈꯣꯏꯅ ꯀꯥꯡꯆꯤꯡꯐꯝ ꯍꯥꯏꯅ ꯍꯧꯖꯤꯛꯐꯥꯎꯕ ꯀꯧꯔꯤ ꯑꯗꯨꯒ ꯑꯗꯨ ꯅꯠꯇꯕ ꯑꯇꯣꯞꯄ ꯆꯤꯡꯁꯤꯒꯤ ꯃꯅꯤꯡꯗ ꯑꯩꯈꯣꯏꯒꯤ ꯑꯄꯣꯛꯄ ꯁꯥꯒꯩꯒꯤ ꯑꯄꯣꯛꯄꯒꯤ ꯂꯥꯏꯐꯝ ꯆꯣꯡꯊꯥ ꯑꯄꯣꯛꯄꯒꯤ ꯂꯥꯏꯐꯝ ꯂꯩꯔꯤ ꯑꯗꯒꯤ ꯆꯤꯡꯕꯥꯡ ꯑꯁꯣꯝꯗ ꯆꯠꯈ꯭ꯔꯒ ꯂꯥꯂꯣꯏ ꯆꯤꯡꯗꯁꯨ ꯍꯧꯖꯤꯛ ꯏꯕꯨꯙꯧ ꯄꯥꯈꯪꯕꯒꯤ ꯀꯩꯅꯣ ꯁꯥꯐꯣꯡꯉꯦ ꯀꯀꯥ ꯍꯥꯏꯅ ꯍꯟꯗꯛꯁꯤ ꯅꯍꯥꯔꯣꯜ ꯈꯔꯅ ꯍꯥꯏꯗꯅ ꯍꯧꯖꯤꯛ ꯂꯥꯏꯐꯝ ꯑꯃ ꯑꯣꯏꯅ ꯄꯨꯊꯣꯛꯏ ꯍꯧꯖꯤꯛ ꯂꯥꯏꯐꯝ ꯑꯣꯏꯔꯤ ꯑꯗꯨꯒ ꯍꯦꯛ ꯊꯪꯅꯕꯗ ꯂꯣꯌꯥ ꯂꯥꯛꯄ ꯏꯕꯨꯙꯧ ꯏꯕꯦꯟꯗꯧ ꯑꯅꯤꯒꯤꯁꯨ ꯑꯅꯧꯕ ꯈꯨꯕꯝ ꯑꯃ ꯍꯥꯡꯗꯣꯛꯇꯨꯅ ꯃꯥꯏꯕꯝ ꯆꯤꯡꯃꯥꯡꯒꯤ ꯂꯥꯏꯁꯪ ꯑꯃ ꯑꯣꯏꯅ ꯂꯥꯠꯂꯤ ꯑꯗꯨꯒ ꯁꯣꯝꯗ ꯃꯈꯥꯔꯣꯝꯗꯁꯨ ꯑꯩꯈꯣꯏꯅ ꯍꯧꯖꯤꯛ ꯐꯝꯂꯤꯕ ꯃꯐꯝꯁꯤꯃꯛꯁꯨ ꯏꯕꯨꯙꯧ ꯈꯨꯃꯟ ꯅꯤꯡꯊꯧꯒꯤ ꯈꯨꯕꯝ ꯑꯣꯏꯅ ꯑꯩꯈꯣꯏꯅ ꯑꯗꯣ ꯄꯟꯊꯧ ꯃꯔꯛꯇꯨꯗ ꯈꯤꯇꯪ ꯑꯩꯈꯣꯏ ꯆꯤꯊꯖꯍꯧꯕ ꯑꯣꯏꯒꯗꯣꯏꯔꯥ ꯅꯆꯥꯅꯁꯨ ꯁꯨꯝ ꯅꯤꯡꯁꯤꯡꯃꯤꯟꯅꯅꯕꯒꯤ ꯇꯥꯟꯖꯥꯗꯣ ꯂꯧꯖꯒꯦ ꯑꯩꯈꯣꯏꯒꯤ ꯏꯃꯥ ꯊꯨꯡꯒꯣꯡ ꯂꯥꯏꯔꯦꯝꯕꯤꯅ ꯍꯥꯏꯕꯤꯕ ꯑꯩ ꯃꯃꯤꯡ ꯄꯜꯂꯦ ꯃꯌꯥꯝ ꯋꯥꯔꯧꯕꯤꯗꯅꯕꯀꯣ ꯃꯗꯨꯃꯁꯨ ꯆꯤꯊꯔꯝꯃꯦ ꯑꯗꯨꯃꯒ ꯑꯗꯨꯒꯤ ꯖꯒꯥꯗꯣꯝꯁꯨ ꯑꯩ ꯚꯤꯗꯤꯑꯣ ꯃꯃꯥꯡꯗ ꯚꯤꯗꯤꯑꯣ ꯏꯄꯥ ꯈꯨꯂꯥꯛꯄ ꯎꯅꯕꯒꯤ ꯊꯥꯒꯠꯆꯈ꯭ꯔꯕꯅꯤ ꯚꯤꯌꯨꯋꯔ ꯈꯨꯗꯤꯡꯃꯛꯅ ꯌꯦꯡꯕꯤꯅꯤꯡꯕ ꯂꯩꯕ ꯑꯣꯏꯇꯥꯔꯗꯤ ꯃꯃꯥꯡꯒꯤ ꯚꯤꯗꯤꯑꯣꯗꯨꯗ ꯑꯃꯨꯛꯇꯪ ꯁꯔꯆ ꯇꯧꯕꯤꯔ ꯌꯦꯡꯕꯤꯌꯣꯅ ꯍꯥꯏꯖꯒꯦ ꯑꯗꯣ ꯄꯟꯊꯧ ꯑꯗꯨꯒꯤ ꯏꯃꯥꯗꯨꯒꯤ ꯈꯨꯕꯝꯗꯨꯒꯤ ꯍꯦꯛ ꯃꯊꯛꯇ ꯑꯩꯁꯨ ꯆꯪꯖꯔꯨꯔꯦꯕ ꯈꯨꯕꯝꯗꯣ ꯌꯥꯝꯅ ꯑꯩꯉꯣꯟꯗ ꯑꯀꯤꯕ ꯇꯨꯖꯨꯡꯕ ꯑꯃꯈꯛ ꯄꯣꯛꯑꯦ ꯑꯗꯨꯗꯈꯤꯇꯪ ꯆꯪꯁꯤꯜꯂꯀꯥꯟꯗ ꯑꯃꯃꯨꯛ ꯂꯩꯕꯗꯨꯅ ꯀꯔꯝꯕ ꯀꯩꯅꯣ ꯑꯣꯏꯕꯤꯗꯣꯏꯅꯣ ꯀꯩꯅꯣꯅꯤ ꯂꯥꯏꯔꯧ ꯍꯥꯏꯅ ꯑꯩꯈꯣꯏꯅ ꯈꯪꯅꯩ ꯂꯥꯏꯔꯧꯁꯤ ꯍꯧꯖꯤꯛ ꯍꯧꯖꯤꯛꯁꯨ ꯑꯩꯈꯣꯏ ꯁꯦꯝꯒꯠ ꯁꯥꯒꯠꯇꯨꯅ ꯃꯗꯨꯗ ꯇꯧꯔꯤ ꯑꯩꯈꯣꯏ ꯏꯆꯦ ꯅꯨꯄꯥꯁꯤꯡ ꯑꯃꯅ ꯃꯗꯨꯒꯤ ꯂꯥꯏꯁꯪꯒ ꯁꯥꯗꯅ ꯈꯣꯠꯇꯅꯀꯣ ꯇꯧꯔꯤꯑꯕ ꯑꯗꯨꯒ ꯍꯟꯗꯛ ꯂꯥꯏ ꯍꯔꯥꯎꯕꯁꯤ ꯅꯪꯅꯕ ꯂꯥꯏ ꯍꯔꯥꯎꯕꯁꯨ ꯍꯌꯦꯡꯗ ꯍꯧꯗꯣꯏꯅꯤ ꯑꯗꯨꯒꯤ ꯖꯒꯥꯁꯦ ꯏꯕꯨꯙꯧ ꯂꯣꯌꯥ ꯂꯥꯛꯄ ꯑꯃꯁꯨꯡ ꯊꯧꯗꯨ ꯅꯨꯡꯊꯦꯜꯂꯕ ꯏꯃꯥ ꯏꯕꯦꯝꯃ ꯁꯤꯒꯤ ꯑꯅꯤꯒꯤ ꯈꯨꯕꯝꯅꯤ ꯑꯗꯨꯗꯒꯤ ꯄꯨꯊꯣꯔꯛꯑꯒ ꯈꯨꯕꯝ ꯌꯥꯔꯒ ꯁꯣꯝꯗ ꯍꯔꯥꯎꯕꯅꯤ ꯑꯁꯦꯡꯕ ꯂꯥꯏꯐꯝꯗꯤ ꯑꯗꯨ ꯑꯁꯦꯡꯕ ꯂꯥꯏꯐꯝꯗꯤ ꯑꯗꯨ ꯑꯣꯏꯒꯗꯣꯏꯅꯤ ꯑꯗꯣ ꯄꯟꯊꯧ ꯃꯆꯥꯅ ꯃꯔꯛꯇꯨꯗ ꯀꯩꯅꯣꯝꯇꯪ ꯍꯥꯏꯖꯕꯗꯣ ꯍꯧꯖꯤꯛꯀꯤ ꯈꯨꯕꯝ ꯍꯧꯖꯤꯛ ꯄꯟꯊꯧꯅ ꯍꯥꯏꯕꯤꯔꯤꯕ ꯈꯨꯕꯝꯗꯣ ꯆꯪꯖꯔꯨꯀꯥꯟꯗ ꯏꯔꯩꯆꯥ ꯈꯨꯗꯤꯡꯃꯛꯇ ꯑꯩꯅ ꯍꯥꯏꯖꯒꯗꯣꯏꯁꯦ ꯄꯟꯊꯧ ꯇꯁꯦꯡꯅ ꯇꯨ ꯆꯨꯡꯕ ꯄꯣꯛꯑꯦ ꯍꯥꯏꯗꯤ ꯌꯥꯝ ꯁꯨꯛꯄ ꯖꯒꯥꯗꯨꯗ ꯑꯩꯈꯣꯏꯒꯤ ꯏꯃꯥ ꯄꯣꯛꯄꯗꯒꯤꯁꯨ ꯆꯪꯗ꯭ꯔꯤ ꯖꯒꯥꯗꯨꯗ ꯆꯪꯉꯨꯀꯥꯟꯗ ꯏꯌꯥꯝꯕꯀ ꯑꯩꯒ ꯆꯪꯖꯔꯨꯕꯅꯤ ꯚꯤꯌꯨꯋꯔ ꯈꯨꯗꯤꯡꯃꯛ ꯃꯐꯝꯗꯣ ꯌꯥꯝꯅ ꯁꯨꯛꯏ ꯑꯗꯨꯒ ꯌꯥꯝꯅ ꯑꯀꯤꯕ ꯐꯪꯕ ꯖꯒꯥ ꯑꯃꯈꯛꯁꯨ ꯑꯣꯏꯈꯤ ꯑꯗꯨꯒ ꯚꯤꯌꯨꯋꯔ ꯈꯨꯗꯤꯡꯃꯛꯅ ꯂꯥꯛꯄꯤꯅꯤꯡꯕ ꯑꯣꯏꯇꯥꯔꯒꯁꯨ ꯁꯤꯒꯤ ꯆꯤꯡꯁꯤꯗ ꯍꯥꯏꯅꯤꯡꯉꯥꯏ ꯂꯩꯇꯅ ꯑꯩꯈꯣꯏꯒꯤ ꯃꯩꯇꯩꯒꯤ ꯑꯣꯏꯕ ꯌꯥꯝ ꯍꯤꯁꯇꯣꯔꯤꯀꯦꯜ ꯑꯣꯏꯕ ꯑꯩꯈꯣꯏꯒꯤ ꯃꯐꯝꯁꯤꯡ ꯖꯒꯥꯁꯤꯡ ꯇꯦꯛꯇ ꯀꯥꯏꯗꯅꯁꯨ ꯉꯁꯤꯐꯥꯎꯗ ꯑꯗꯨꯝ ꯂꯩꯔꯤ ꯍꯥꯏꯕ ꯋꯥꯐꯝꯁꯦ ꯊꯝꯖꯒꯦ ꯑꯩ ꯄꯟꯊꯧꯕꯨ ꯊꯥꯒꯠꯄ ꯐꯣꯡꯗꯣꯛꯆꯔꯤ ꯑꯩ ꯄꯟꯊꯧꯅ ꯌꯥꯝꯅ ꯃꯔꯤꯛ ꯆꯨꯝꯅ ꯉꯁꯤꯒꯤ ꯃꯥꯏꯕꯝ ꯂꯣꯠꯄ ꯆꯤꯡ ꯍꯥꯏꯔꯤꯕ
ꯖꯤꯒꯤ ꯖꯒꯥꯁꯤꯗ ꯁꯝꯂꯛꯄ ꯋꯥꯔꯤ ꯈꯔ ꯊꯝꯕꯤꯔꯝꯕꯒꯤꯗꯃꯛꯇ ꯄꯟꯊꯧꯕꯨ ꯉꯝꯈꯩ ꯂꯩꯇꯅ ꯊꯥꯒꯠꯄ ꯐꯣꯡꯗꯣꯛꯆꯔꯤ ꯃꯇꯝ ꯂꯩꯕ ꯈꯨꯗꯤꯡꯃꯛꯇ ꯄꯟꯊꯧꯕꯨ ꯃꯄꯨꯅ ꯆꯟꯕꯤꯕ ꯑꯣꯏꯔꯁꯅꯨꯅ ꯑꯩ ꯃꯄꯨꯒꯤ ꯃꯐꯝꯗꯁꯨ ꯍꯩꯖꯔꯤ ꯌꯥꯏ ꯐꯔꯦ